ꯊꯥꯏꯅ ꯃꯃꯥꯡꯉꯩꯗ ꯑꯆꯤꯛꯄ ꯈꯨꯡꯒꯪ ꯑꯃꯗ ꯅꯤꯡꯉꯥꯏ ꯌꯥꯝꯅ ꯆꯥꯎꯕ ꯑꯉꯥꯡ ꯑꯄꯤꯁꯛ ꯑꯃ ꯂꯩꯔꯝꯃꯤ꯫ ꯑꯉꯥꯡ ꯅꯋꯥꯗꯨ ꯀꯞꯄ ꯊꯦꯝꯅꯕ ꯍꯣꯠꯅꯕꯗ ꯃꯃꯥꯗꯨ ꯑꯋꯥꯕ ꯑꯃ ꯑꯣꯏꯔꯝꯃꯤ꯫ ꯃꯆꯥꯅꯨꯄꯥ ꯅꯤꯡꯉꯥꯏ ꯐꯠꯇꯕꯗꯨ ꯊꯦꯝꯕ ꯂꯥꯛꯅꯕꯗ ꯃꯃꯥꯗꯨ ꯌꯨꯝꯒꯤ ꯊꯕꯛ ꯏꯪꯈꯥꯡ ꯅꯤꯡꯊꯤꯅ ꯇꯧꯕ ꯉꯝꯂꯝꯗꯦ꯫ ꯌꯨꯝꯒꯤ ꯌꯨꯝꯕꯨꯔꯦꯟ ꯑꯣꯏꯔꯤꯕ ꯃꯄꯥꯗꯨꯅ ꯑꯆꯧꯕ ꯐꯖꯈ꯭ꯔꯕ ꯁꯒꯣꯜ ꯈꯔ ꯂꯣꯏꯔꯝꯃꯤ꯫ ꯁꯒꯣꯜꯁꯤꯡꯗꯨ ꯁꯥꯟꯗꯣꯛꯂꯒ ꯂꯥꯛꯄ ꯁꯦꯟꯗꯨꯅ ꯍꯤꯡꯅꯅꯕ ꯄꯥꯝꯕꯩ ꯑꯃ ꯑꯣꯏꯔꯝꯃꯤ꯫ ꯃꯇꯝꯗꯨꯗꯗꯤ ꯁꯒꯣꯜ ꯑꯆꯧꯕ ꯂꯣꯏꯕꯁꯤ ꯁꯦꯟ ꯄꯥꯏꯕ, ꯃꯔꯜ ꯂꯩꯕ ꯁꯛꯅꯔꯝꯃꯤ꯫ ꯅꯤꯡꯉꯥꯏ ꯐꯠꯇꯕꯗꯨꯒꯤ ꯃꯄꯥꯅ ꯂꯣꯏꯔꯤꯕ ꯁꯒꯣꯜꯁꯤꯡꯗꯨꯕꯨ ꯑꯃꯨꯛꯇꯪ ꯍꯨꯕ ꯐꯪꯂꯕꯗꯤ ꯍꯥꯏꯗꯨꯅ ꯂꯥꯏꯅꯤꯡ ꯑꯣꯏꯕ, ꯇꯧꯔꯨ ꯇꯧꯔꯨꯕ ꯊꯕꯛ ꯈꯨꯗꯤꯡꯃꯛꯇ ꯋꯥꯌꯣꯡ ꯑꯃ ꯏꯆꯥ ꯆꯥꯗꯕ ꯍꯨꯔꯥꯟꯕ ꯅꯨꯄꯥ ꯑꯃꯁꯨ ꯂꯩꯔꯝꯃꯤ꯫ ꯑꯗꯨꯒ ꯊꯪꯅꯕ ꯎꯃꯪꯗꯨꯗꯁꯨ ꯃꯆꯤꯟꯖꯥꯛ ꯊꯤꯕꯗꯤ ꯇꯟꯕ, ꯃꯄꯨꯛꯇꯤ ꯑꯗꯨꯝ ꯂꯥꯝꯗꯨꯅꯇ ꯂꯩꯕ ꯀꯩꯖꯥꯎ ꯑꯃꯁꯨ ꯂꯩꯔꯝꯃꯤ꯫ ꯀꯩꯖꯥꯎꯁꯤꯁꯨ ꯋꯥꯈꯜꯅ ꯗꯣꯂꯥꯟ ꯁꯥꯕ, ꯑꯍꯥꯎꯕꯗꯤ ꯆꯥꯅꯤꯡꯕ, ꯇꯟꯗꯤ ꯌꯥꯝ ꯇꯟꯕ, ꯂꯩꯆꯤꯟꯗ ꯇꯦꯟ ꯀꯥꯞꯄ ꯀꯩ ꯍꯥꯏꯗꯨ ꯑꯣꯏꯔꯝꯃꯤ꯫ ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕ ꯀꯔꯤ ꯀꯔꯤ ꯑꯇꯥ ꯑꯇꯨ ꯈꯨꯟꯁꯤꯒꯦ, ꯈꯨꯟꯕ ꯌꯥꯕ ꯂꯩꯒꯦ ꯍꯥꯏꯗꯨꯅ ꯀꯣꯏꯆꯠ ꯆꯠꯂꯝꯃꯤ꯫ ꯃꯃꯥꯟ ꯃꯃꯥꯟꯅꯕꯗꯧꯅ ꯁꯥ ꯇꯥꯟꯅꯔꯒ ꯐꯥꯒꯦ ꯍꯥꯏꯕꯗꯤ ꯈꯜꯂꯝꯗꯦ꯫ ꯅꯣꯡꯃ ꯃꯥꯅ ꯃꯆꯤꯟꯖꯥꯛ ꯊꯤꯕ ꯆꯠꯂꯤꯉꯩꯗ ꯅꯤꯡꯉꯥꯏ ꯐꯠꯇꯕ ꯑꯉꯥꯡꯗꯨꯒꯤ ꯃꯄꯥꯅ ꯂꯣꯏꯕ ꯑꯆꯧꯕ ꯐꯖꯔꯕ ꯁꯒꯣꯜꯁꯤꯡꯗꯨ ꯈꯪꯅꯤꯡ ꯅꯤꯡꯁꯤꯡꯂꯛꯂꯝꯃꯤ꯫ ꯁꯒꯣꯜ ꯁꯪꯗ ꯄꯨꯟꯗꯨꯅ ꯂꯩꯔꯕꯅꯤꯅ ꯇꯥꯟꯅꯗꯨꯅ ꯐꯥꯕꯒꯤ ꯃꯊꯧꯁꯨ ꯇꯥꯗ꯭ꯔꯦ꯫ ꯐꯖꯅ ꯊꯥꯛꯇꯨꯅ ꯊꯝꯂꯕꯅꯤꯅ ꯅꯣꯏꯔꯦ, ꯍꯥꯎꯔꯅꯤ, ꯃꯁꯤꯗꯒꯤ ꯍꯦꯟꯅ ꯐꯕ ꯑꯃ ꯂꯩꯇ꯭ꯔꯦ ꯍꯥꯏꯅ ꯈꯜꯂꯝꯃꯤ꯫ ꯁꯒꯣꯜ ꯃꯌꯥꯝꯗꯨꯒꯤ ꯃꯔꯛꯇꯒꯤ ꯑꯃꯠꯇ ꯑꯣꯏꯔꯕꯁꯨ ꯍꯨꯔꯥꯜꯂꯒ ꯆꯥꯔꯒꯦ ꯍꯥꯏꯗꯨꯅ ꯀꯩꯖꯥꯎꯗꯨ ꯃꯄꯨꯛꯅꯤꯡꯗ ꯆꯞ ꯌꯨꯡꯅ ꯂꯦꯞꯈ꯭ꯔꯦ꯫ ꯑꯣꯟꯊꯣꯛꯅꯁꯨ ꯀꯞꯈ꯭ꯔꯦꯗꯀꯣ, ꯏꯃꯥꯒꯤ ꯏꯕꯨꯡꯉꯣ ꯅꯪꯁꯦ꯫ ꯇꯨ, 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 ꯅꯪꯒꯤ ꯄꯥꯕꯨꯡ ꯂꯥꯛꯑꯦꯀꯣ, ꯐꯨꯖꯅꯤ ꯅꯪ꯫ ꯃꯃꯥ, ꯅꯪꯒꯤ ꯅꯆꯥꯅꯨꯄꯥꯁꯦ ꯑꯣꯟꯊꯣꯛꯅꯁꯨ ꯀꯞꯈ꯭ꯔꯦꯍꯦ꯫ ꯉꯥꯛꯇꯪ ꯐꯥꯎꯕ ꯍꯦꯛ ꯄꯣꯊꯥꯐꯝ ꯈꯪꯗꯦ꯫ ꯑꯁ, ꯀꯔꯤ ꯇꯧꯒꯗꯕꯅꯣ ꯈꯪꯗ꯭ꯔꯦꯗ ꯑꯩ꯫ ꯃꯥꯗ ꯊꯦꯝꯕꯗꯅꯦ, ꯁꯒꯣꯜꯒꯁꯦ ꯃꯆꯤꯟꯖꯥꯛ ꯊꯥꯕ ꯉꯝꯗ꯭ꯔꯕꯅꯤ ꯑꯩ꯫ ꯁꯨꯃꯥꯏ ꯁꯨꯝ ꯇꯧꯔꯕꯗꯤ ꯊꯕꯛ ꯑꯇꯩ ꯁꯨꯕꯁꯨ ꯉꯝꯂꯔꯣꯏ ꯋꯥꯅꯤ꯫ ꯃꯆꯤꯟꯖꯥꯛꯇꯤ ꯃꯃꯥ ꯅꯪꯗꯤ ꯁꯨꯡꯊꯥ ꯍꯦꯛ ꯊꯥꯗ꯭ꯔꯕꯅꯤꯅꯦ꯫ ꯅꯣꯡꯉꯥꯟꯕꯗꯩ ꯅꯨꯃꯤꯠ ꯇꯥꯕ ꯐꯥꯎꯕ ꯑꯉꯥꯡꯗꯨꯗ ꯑꯗꯨꯝ ꯁꯦꯟꯅ ꯂꯩꯔꯦ꯫ ꯑꯩꯗꯤ ꯊꯕꯛ ꯆꯠꯊꯣꯛꯄꯅꯤ꯫ ꯌꯨꯝꯗ ꯂꯩꯔꯤꯕ ꯅꯪꯅ ꯉꯝꯅꯕ ꯍꯣꯠꯅꯕ ꯇꯥꯕꯅꯤꯅꯦ꯫ ꯑꯁ, ꯑꯣ, ꯊꯦꯝꯕ ꯌꯥꯕ ꯊꯦꯝꯃꯕꯅꯤ꯫ ꯁꯤ ꯌꯧꯔꯗꯤ ꯑꯩꯁꯨ ꯈꯪꯖꯤꯜꯂꯛꯇ꯭ꯔꯦ꯫ ꯅꯪꯁꯨ ꯑꯉꯥꯡꯗꯨ ꯄꯣꯠꯁꯤꯜꯂꯒ ꯃꯆꯤꯟꯖꯥꯛ ꯊꯥꯕꯗꯤ ꯌꯥꯏꯗꯅ꯫ ꯑꯉꯥꯡꯅ ꯀꯞꯄꯦ ꯃꯇꯥꯒꯨꯝ ꯅꯪꯁꯨ ꯑꯗꯨꯝ ꯐꯝ ꯂꯩꯊꯣꯛꯄꯅꯤꯅꯦ꯫ ꯌꯨꯝꯁꯤ ꯂꯩꯔꯤꯕꯁꯦ ꯑꯩꯈꯣꯏꯅꯤ ꯈꯛꯇꯅꯤ꯫ ꯅꯪꯁꯨ ꯀꯥꯎꯗꯕ ꯐꯩꯀꯣ꯫ ꯁꯤ ꯌꯧꯔꯗꯤ ꯑꯩꯁꯨ ꯈꯪꯖꯤꯜꯂꯛꯇ꯭ꯔꯦ꯫ ꯍꯌꯦꯡ ꯃꯣꯏ ꯄꯥꯕꯨꯡꯅꯅꯦ ꯂꯝꯐꯩꯗ ꯆꯠꯈ꯭ꯔꯒ ꯑꯩ ꯏꯇꯣꯝꯇꯅꯤ ꯋꯥꯖꯍꯧꯗꯣꯔꯤꯁꯦ꯫ ꯉꯁꯤꯒꯤꯗꯤ ꯁꯒꯣꯜ ꯃꯆꯤꯟꯖꯥꯛ ꯑꯗꯣ ꯀꯣꯟꯅꯅꯕ ꯑꯩ ꯄꯨꯟꯅ ꯊꯥꯗꯣꯛꯑꯝꯃꯒꯦꯀꯣ꯫ ꯐꯔꯦ, ꯐꯔꯦ꯫ ꯅꯪꯁꯨ ꯑꯉꯥꯡꯗꯣ ꯄꯣꯕ꯭ꯔꯥ ꯄꯝꯕ꯭ꯔꯥ ꯑꯃꯨꯛꯇ ꯀꯞꯄ ꯐꯅꯕ ꯊꯦꯝꯃꯨ ꯏꯕꯦꯝꯃ꯫ ꯅꯤꯡꯉꯥꯏ ꯆꯥꯎꯕ ꯑꯉꯥꯡꯗꯨꯒꯤ ꯃꯄꯥꯗꯨꯅ ꯃꯥꯅ ꯂꯣꯏꯖꯕ ꯁꯒꯣꯜꯁꯤꯡꯗꯨ ꯇꯣꯏꯅ ꯇꯣꯏꯅ ꯌꯦꯡꯖꯔꯒ ꯃꯄꯨꯛꯅꯤꯡꯗ ꯄꯦꯟꯖꯔꯝꯃꯤ꯫ ꯁꯒꯣꯜꯁꯤꯡꯗꯨ ꯅꯥꯗ ꯌꯦꯛꯇꯅꯕ ꯀꯟꯅ ꯍꯣꯠꯅꯖꯔꯝꯃꯤ꯫ ꯅꯣꯏꯗ ꯈꯔ ꯊꯨ ꯆꯥꯎꯔꯗꯤ ꯑꯩꯒꯤ ꯑꯋꯥꯕꯁꯦ ꯀꯣꯛꯑꯗꯧꯕꯅꯤꯁꯦ꯫ ꯍꯧꯖꯤꯛꯇꯤ ꯑꯩꯒꯤ ꯑꯁꯦꯡꯕ ꯂꯟ ꯍꯥꯏꯕꯕꯨ ꯅꯈꯣꯏꯅ ꯑꯣꯏꯔꯕꯅꯤ꯫ ꯅꯁꯥ ꯁꯣꯜꯂꯝꯕ ꯌꯥꯗꯦꯀꯣ꯫ ꯅꯣꯡꯃꯗꯤ ꯍꯨꯔꯥꯟꯕ ꯅꯨꯄꯥꯗꯨ ꯃꯤꯒꯤ ꯄꯣꯠ ꯆꯩ ꯍꯨꯔꯥꯟꯕ ꯊꯣꯔꯛꯂꯝꯃꯤ꯫ ꯉꯁꯤꯁꯨ ꯑꯩꯁꯦ ꯀꯔꯤꯝꯇ ꯍꯨꯔꯥꯟ ꯐꯪꯗꯅ ꯍꯟꯗꯣꯏ ꯖꯥꯠꯂꯥ? ꯍꯨꯔꯥꯟꯕꯅꯤ ꯍꯥꯏꯗꯨꯅ ꯀꯣꯏꯆꯠ ꯆꯠꯂꯒ ꯀꯔꯤꯝꯇ ꯍꯨꯕ ꯉꯝꯗ꯭ꯔꯗꯤ ꯑꯩ ꯍꯨꯔꯥꯟꯕ ꯑꯣꯏꯕꯁꯤ ꯇꯣꯛꯅꯤꯡꯉꯛꯇꯣꯔꯦꯗ꯫ ꯑꯦ, ꯀꯩꯅꯣ ꯁꯤꯗꯤ? ꯈꯥꯝꯕ ꯇꯥꯔꯦꯅꯦ꯫ ꯃꯁꯤꯗꯤ ꯁ꯭ꯋꯥꯏꯗ ꯌꯦꯡꯕ ꯀꯌꯥ ꯅꯨꯡꯉꯥꯏꯔꯔꯣꯏ꯫ ꯑꯥꯗ ꯆꯠꯂꯒ ꯌꯦꯡꯉꯨꯔꯒꯦ꯫ ꯃꯁꯤꯒꯤ ꯈꯥꯎꯖꯥꯎꯁꯤꯗ ꯁꯦꯟ ꯃꯌꯥꯝ ꯌꯥꯎꯔꯝꯃꯗꯤ ꯐꯒꯅꯤꯗ꯫ ꯑꯦ꯫ ꯑꯃꯥꯡꯕꯅꯤꯗꯅ ꯁꯤꯗꯤ꯫ ꯑꯩꯅ ꯍꯦꯛ ꯇꯧꯔꯨꯕ ꯊꯕꯛꯁꯦ ꯃꯊꯣꯡ ꯆꯥꯕ ꯑꯃꯠꯇ ꯍꯦꯛ ꯇꯧꯗꯕ꯫ ꯉꯁꯥꯏꯗꯨ ꯍꯨꯔꯥꯟꯕ ꯊꯣꯛꯂꯛꯏꯅꯦꯅ ꯁꯤꯗꯤ ꯃꯤꯒꯤ ꯑꯃꯥꯡꯕ ꯈꯨꯟꯕ ꯆꯠꯄ ꯇꯥꯔꯦꯕ꯫ ꯃꯁꯤ ꯌꯧꯔꯛꯂꯗꯤ ꯑꯩ ꯍꯨꯔꯥꯟꯕ ꯑꯣꯏꯕ ꯇꯣꯛꯅꯤꯡꯉꯛꯀꯗꯧꯔꯦ꯫ ꯀꯩꯗꯧꯅꯤ? ꯀꯥꯟꯅꯔꯣꯏꯗꯕ ꯑꯣꯏꯔꯗꯤ ꯀꯣꯛ ꯇꯣꯛꯊꯣꯛꯄ ꯇꯥꯔꯦꯗꯅ꯫ ꯃꯍꯧꯁꯥꯒꯨꯝ ꯀꯩꯗꯨꯁꯨ ꯃꯆꯤꯟꯖꯥꯛ ꯊꯤꯕ ꯊꯣꯔꯛꯂꯝꯃꯤ꯫ ꯑꯁꯨꯝ ꯂꯥꯛꯄꯗ ꯊꯦꯕ ꯃꯥꯟꯕ ꯄꯣꯠꯁꯛ ꯑꯃ ꯂꯩꯔꯝꯃꯤ꯫ ꯃꯗꯨ ꯎꯕꯗ ꯀꯩꯗꯨꯅ ꯆꯦꯟꯕ ꯉꯝꯂꯔꯣꯏꯗꯕ ꯑꯅꯣꯏꯕ ꯊꯦꯕ ꯑꯣꯏꯅ ꯎꯔꯝꯃꯤ꯫ ꯐꯅꯗꯨꯝ ꯐꯔꯦ, ꯍꯦꯛꯇ ꯐꯥꯔꯒ ꯆꯥꯔꯒꯦ ꯈꯜꯂꯝꯃꯤ꯫ ꯑꯩꯗꯤ ꯊꯦꯕ ꯃꯆꯥꯅꯤ, ꯆꯦꯟꯕ ꯉꯝꯂꯔꯣꯏꯅ ꯈꯜꯂꯨꯕꯅꯤ꯫ ꯑꯗꯨꯒ ꯁꯤꯗꯤ ꯑꯉꯥꯡꯒꯤ ꯁꯥꯟꯅꯄꯣꯠ ꯑꯣꯏꯔꯝꯃꯦꯅꯦ꯫ ꯑꯁ, ꯑꯩ ꯉꯁꯤꯁꯨ ꯆꯔꯥ ꯑꯗꯨꯝ ꯍꯦꯜꯂꯒ ꯍꯦꯟꯕ ꯍꯥꯏꯗꯨꯅꯤ꯫ ꯑꯁ꯫ ꯇꯥꯔꯤꯕ꯭ꯔꯥ ꯅꯪꯕꯣ? ꯑꯣ, ꯇꯥꯔꯦ, ꯇꯥꯔꯦ꯫ ꯈꯔ ꯊꯨ ꯂꯥꯛꯑꯣꯅꯦ, ꯑꯩꯕꯨ ꯆꯠꯅꯕ ꯇꯧꯔꯒꯦꯅꯦ꯫ ꯑꯣ, ꯇꯥꯔꯦ, ꯇꯥꯔꯦ꯫ ꯌꯦꯡꯉꯨ ꯃꯃꯥ, ꯁꯒꯣꯜꯁꯤꯡꯁꯦ ꯍꯧꯖꯤꯛꯇꯤ ꯅꯪꯅ ꯑꯣꯏꯅ ꯁꯦꯟꯅꯍꯧꯗꯣꯔꯕꯅꯤ꯫ ꯑꯗꯣ, ꯂꯪꯐꯩꯗ ꯅꯨꯃꯤꯠ ꯀꯌꯥꯅꯤ ꯂꯩꯕꯤꯔꯛꯀꯦ ꯍꯥꯏꯔꯤꯕꯅꯣ? ꯇꯉꯥꯏ ꯐꯗꯅ ꯑꯩ ꯅꯨꯃꯤꯠ ꯍꯨꯝꯅꯤ ꯃꯔꯤꯅꯤꯗꯤ ꯂꯩꯔꯛꯄ ꯇꯥꯔꯦ꯫ ꯅꯪ ꯁꯒꯣꯜ ꯃꯆꯤꯟꯖꯥꯛ ꯊꯥꯕꯗꯣ ꯀꯥꯎꯅꯤꯀꯣ꯫ ꯁꯒꯣꯜꯁꯤꯡꯁꯦ ꯃꯌꯥꯡ ꯀꯪꯍꯟꯕ ꯌꯥꯗꯦꯀꯣ꯫ ꯃꯁꯥ ꯃꯎꯁꯤꯡꯁꯦ ꯐꯅ ꯊꯝꯗꯕ ꯌꯥꯗꯕꯅꯤꯅꯦ꯫ ꯐꯔꯦ, ꯐꯔꯦ, ꯑꯩ ꯑꯃꯨꯛ ꯊꯣꯛꯅꯕ ꯇꯧꯔꯒꯦ꯫ ꯑꯉꯥꯡꯁꯤꯒ ꯁꯒꯣꯜꯁꯤꯒ ꯄꯥꯔꯗꯤ ꯅꯪ ꯈꯔꯗꯤ ꯋꯥꯔꯅꯤꯅꯦ꯫ ꯍꯣꯏ, ꯍꯣꯏ꯫ ꯍꯩ, ꯑꯩꯅ ꯍꯥꯏꯕꯗꯨꯗꯤ ꯀꯥꯎꯔꯅꯨꯀꯣ꯫ ꯑꯩ ꯊꯤꯟꯗꯅ ꯍꯜꯂꯛꯀꯅꯤꯗ꯫ ꯀꯩꯁꯨ ꯅꯨꯡꯁꯥ ꯊꯤꯔꯨꯅꯨ꯫ ꯍꯣꯏ, ꯍꯣꯏ, ꯑꯩ ꯇꯧꯖꯔꯒꯦ꯫ ꯐꯔꯦ, ꯐꯔꯦ, ꯑꯩ ꯆꯠꯂꯦ, ꯑꯩ ꯆꯠꯂꯦꯀꯣ꯫ ꯅꯨꯃꯤꯗꯥꯡ ꯑꯣꯏꯁꯤꯜꯂꯛꯇ꯭ꯔꯤꯉꯩꯗ ꯁꯒꯣꯜ ꯂꯣꯏꯕ ꯅꯨꯄꯥꯗꯨꯅ ꯂꯣꯏꯕ ꯁꯒꯣꯜꯁꯤꯡꯗꯨ ꯑꯃꯨꯛꯇꯪ ꯍꯥꯟꯅ ꯌꯦꯡꯍꯧꯔꯨꯒꯦ ꯍꯥꯏꯗꯨꯅ ꯀꯩꯖꯥꯎꯗꯣ ꯂꯥꯛꯂꯝꯃꯤ꯫ ꯑꯁꯨꯝ ꯂꯥꯛꯄꯅ ꯀꯩꯖꯥꯎꯗꯣ ꯁꯒꯣꯜ ꯃꯌꯥꯝ ꯂꯣꯏꯐꯝ ꯁꯒꯣꯜꯁꯪ ꯑꯗꯣꯝꯗ ꯂꯥꯛꯂꯝꯃꯤ꯫ ꯅꯣꯏꯔꯕ, ꯆꯥꯎꯔꯕ ꯁꯒꯣꯜ ꯃꯌꯥꯝꯗꯨ ꯎꯕꯗ ꯀꯩꯖꯥꯎꯗꯨ ꯌꯥꯝꯅ ꯍꯔꯥꯎꯔꯝꯃꯤ꯫ ꯃꯁꯤꯒꯤ ꯁꯒꯣꯜꯁꯤꯡꯁꯤꯒꯤ ꯃꯔꯛꯇꯒꯤ ꯉꯁꯤ ꯑꯩꯅ ꯑꯃ ꯆꯥꯕ ꯇꯥꯔꯦ꯫ ꯑꯁꯨꯝꯅ ꯀꯩꯖꯥꯎꯗꯨꯅ ꯁꯒꯣꯜꯁꯤꯡꯗꯨ ꯅꯨꯃꯤꯠ ꯇꯥꯔꯒ ꯆꯥꯕ ꯂꯥꯛꯂꯒꯦ ꯍꯥꯏꯗꯨꯅ ꯃꯄꯨꯛꯅꯤꯡꯗ ꯆꯞ ꯌꯨꯡꯅ ꯂꯦꯞꯂꯝꯃꯤ꯫ ꯁꯒꯣꯜ ꯃꯌꯥꯝꯗꯨꯒꯤ ꯃꯔꯛꯇꯒꯤ ꯑꯃꯗꯤ ꯁꯣꯏꯗꯅ ꯆꯥꯔꯅꯤ ꯍꯥꯏꯗꯨꯅ ꯍꯔꯥꯎꯅ ꯀꯩꯗꯨ ꯆꯠꯈꯤꯔꯝꯃꯤ꯫ ꯌꯦꯡꯉꯨꯅꯦ, ꯀꯌꯥꯗ ꯐꯖꯔꯤꯕꯅꯣꯅꯦ꯫ ꯅꯣꯏ ꯅꯣꯏꯒ ꯂꯥꯎꯔꯗꯅ ꯃꯈꯣꯏꯁꯤꯡꯁꯤ ꯎꯕꯗ ꯑꯩꯗꯤ ꯇꯤꯟꯒ ꯀꯨꯠ ꯀꯨꯠ ꯌꯣꯠꯂꯦꯗꯀꯣ꯫ ꯅꯨꯃꯤꯠꯇꯨꯒꯤ ꯅꯨꯃꯤꯗꯥꯡꯗꯨ ꯑꯈꯥꯛ ꯑꯔꯥꯎꯒ ꯂꯣꯏꯅꯅ ꯅꯣꯡꯁꯨ ꯀꯟꯅ ꯆꯨꯔꯝꯃꯤ꯫ ꯑꯗꯨꯕꯨ ꯅꯤꯡꯉꯥꯏ ꯐꯠꯇꯕ ꯑꯉꯥꯡꯗꯨꯗꯤ ꯃꯍꯧꯁꯥꯒꯨꯝ ꯀꯞꯄ ꯇꯣꯛꯂꯝꯗꯦ꯫ ꯏꯃꯥꯒꯤ ꯏꯕꯨꯡꯉꯣ, ꯀꯞꯄꯁꯦ ꯑꯃꯨꯛꯇ ꯇꯣꯛꯎ, ꯀꯩꯗꯧꯔꯒꯦ? ꯅꯣꯡ ꯐꯅ ꯀꯟꯅ ꯆꯨꯔꯕꯁꯨ ꯀꯔꯤꯁꯨ ꯅꯥꯆꯨꯡꯕ ꯇꯧꯗꯅ ꯀꯩꯗꯨ ꯁꯒꯣꯜ ꯃꯌꯥꯝ ꯂꯩꯐꯝꯗꯨꯗ ꯁꯒꯣꯜ ꯑꯃꯇꯪ ꯑꯣꯏꯔꯕꯁꯨ ꯍꯨꯔꯥꯜꯂꯒ ꯆꯥꯔꯒꯦ ꯈꯟꯗꯨꯅ ꯂꯥꯛꯂꯝꯃꯤ꯫ ꯍꯣꯏꯁ! ꯅꯈꯣꯏ ꯊꯦꯡꯅꯔꯦꯗꯅ꯫ ꯑꯣꯟꯊꯣꯛꯅꯁꯨ ꯍꯥꯎꯔꯅꯤꯗꯀꯣ꯫ ꯆꯥꯎ, ꯆꯥꯎ, ꯁꯖꯤꯛꯇꯨ ꯅꯕꯨꯛ ꯊꯟꯅꯕ ꯆꯥꯎ꯫ ꯍꯣꯏꯁ! ꯀꯔꯤꯅꯣ? ꯀꯔꯤꯅꯣ? ꯑꯣ, ꯃꯁꯤꯒꯤ ꯌꯨꯝꯁꯤꯗ ꯂꯩꯕ ꯑꯄꯤꯛꯄ ꯑꯉꯥꯡꯗꯨ ꯁꯣꯏꯗꯅ ꯑꯣꯏꯒꯅꯤ ꯀꯞꯂꯤꯕꯁꯤ꯫ ꯍꯩꯁ! ꯑꯉꯥꯡꯁꯤ ꯑꯣꯟꯊꯣꯛꯅꯁꯨ ꯀꯟꯅ ꯀꯞꯈ꯭ꯔꯦꯗ꯫ ꯃꯇꯥꯡ ꯆꯥꯅ ꯍꯨꯔꯥꯟꯕꯗꯨꯁꯨ ꯁꯒꯣꯜ ꯑꯃꯇꯪ ꯍꯨꯒꯦ ꯍꯥꯏꯗꯨꯅ ꯅꯣꯡ ꯃꯔꯛꯇꯨꯗ ꯂꯥꯛꯂꯝꯃꯤ꯫ ꯃꯁꯤꯒꯤ ꯑꯉꯥꯡꯁꯦ ꯑꯣꯟꯊꯣꯛꯄꯒꯤ ꯑꯉꯥꯡ, ꯋꯥꯒꯗꯧꯔꯤꯗ ꯑꯩꯁꯦ꯫ ꯅꯪ ꯍꯨꯔꯥꯟꯕꯅ ꯐꯥꯖꯈꯤꯅꯤꯀꯣ ꯅꯪ꯫ ꯍꯨꯔꯥꯟꯕꯗꯨ ꯁꯒꯣꯜ ꯂꯩꯐꯝ ꯇꯝꯅ ꯆꯨꯝꯗ꯭ꯔꯤꯡ ꯆꯪꯂꯛꯂꯝꯃꯤ꯫ ꯂꯣꯏꯔꯦ, ꯁꯤ ꯂꯩꯔꯦꯗꯅ꯫ ꯃꯈꯣꯏꯅꯤꯗꯤ ꯑꯃꯒ ꯑꯃꯒ ꯈꯛ ꯎꯅꯔꯝꯗꯦ꯫ ꯑꯩꯈꯣꯏꯒꯤ ꯑꯉꯥꯡꯁꯤꯕꯨ ꯑꯣꯟꯊꯣꯛꯅ ꯀꯟꯅ ꯀꯞꯈ꯭ꯔꯦꯗ꯫ ꯂꯥꯏꯒ ꯑꯣꯟꯈ꯭ꯔꯕ ꯖꯥꯠꯂꯅꯦ? ꯁꯒꯣꯜ ꯍꯨꯔꯥꯜꯂꯒ ꯆꯥꯒꯦ ꯍꯥꯏꯅ ꯂꯥꯛꯄ ꯀꯩꯗꯨ ꯑꯉꯥꯡꯗꯨꯅ ꯀꯟꯅ ꯀꯞꯍꯟꯕꯗꯨꯗ ꯃꯄꯨꯛꯅꯤꯡꯗ ꯃꯑꯣꯡ ꯃꯑꯣꯡ ꯈꯜꯂꯝꯃꯤ꯫ ꯍꯨꯔꯥꯟꯕꯗꯨꯁꯨ ꯑꯉꯥꯡꯗꯨꯅ ꯀꯟꯅ ꯀꯞꯄꯗꯨꯗ ꯉꯥꯏꯍꯥꯛ ꯇꯥꯗꯨꯅ ꯂꯩꯔꯝꯃꯤ꯫ ꯍꯩꯁ! ꯑꯉꯥꯡ ꯀꯞꯄ ꯇꯥꯔꯤꯉꯩꯗ ꯑꯩ ꯁꯒꯣꯜꯒ ꯍꯨꯔꯥꯟꯕꯁꯦ ꯂꯣꯏꯅ ꯀꯥꯎꯕ ꯇꯥꯔꯦ꯫ ꯀꯥꯟꯅꯗꯦ꯫ ꯐꯅꯗꯨꯝ ꯐꯔꯦ, ꯑꯉꯥꯡꯁꯤꯅ ꯀꯟꯅ ꯀꯞꯂꯤꯉꯩꯗ ꯁꯒꯣꯜ ꯑꯅꯣꯏꯕ ꯑꯃ ꯍꯦꯛꯇ ꯍꯨꯔꯒ ꯄꯨꯈ꯭ꯔꯒꯦ꯫ ꯇꯨ, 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 ꯀꯩꯖꯥꯎꯁꯨ ꯂꯥꯛꯄꯅꯤꯀꯣ ꯅꯪ꯫ ꯋꯥꯒꯗꯧꯔꯤꯗ ꯑꯩꯁꯦ꯫ ꯀꯩ ꯂꯥꯛꯑꯦꯀꯣ ꯅꯪ, ꯁꯥꯃꯨꯁꯨ ꯂꯥꯛꯑꯦꯀꯣ꯫ ꯅꯣꯡꯁꯥꯒꯁꯨ ꯂꯥꯛꯑꯕꯅꯤ꯫ ꯁꯥꯃꯨꯁꯨ ꯂꯥꯛꯑꯦꯀꯣ꯫ ꯀꯩꯖꯥꯎꯒꯁꯦ ꯀꯔꯤꯝꯇ ꯀꯤꯗꯕꯩ ꯋꯥꯔꯝꯃꯤ꯫ ꯂꯝꯍꯨꯏ ꯂꯥꯛꯑꯦ, ꯀꯩ ꯂꯥꯛꯑꯦꯒ ꯍꯥꯏꯕꯗꯨ ꯑꯃꯠꯇ ꯀꯤꯗꯦꯅꯦ ꯁꯦ꯫ ꯑꯉꯥꯡꯁꯤꯅ ꯀꯤꯕ ꯁꯥ ꯑꯃꯠꯇ ꯎꯃꯪꯁꯤꯗ ꯂꯩꯇ꯭ꯔꯕ ꯖꯥꯠꯂꯥ? ꯀꯥꯟꯅꯗꯦ꯫ ꯃꯁꯤꯒꯤ ꯇꯞ ꯇꯞ ꯇꯥꯔꯤꯕ ꯏꯁꯤꯡꯒꯤ ꯃꯈꯣꯟꯁꯦ ꯂꯧꯔꯒ ꯍꯦꯛꯇ ꯍꯥꯏꯖꯤꯜꯂꯒꯦ꯫ ꯇꯨ, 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 ꯇꯞꯇꯥ ꯂꯥꯛꯑꯦꯀꯣ꯫ ꯇꯨ, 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 ꯇꯞꯇꯥ ꯂꯥꯛꯑꯦꯀꯣ꯫ ꯏꯁ, ꯑꯩꯅ ꯍꯥꯏꯔꯤꯕ ꯇꯞꯇꯥꯁꯤ ꯀꯔꯤꯕꯨ ꯑꯣꯏꯔꯒꯕ? ꯏꯁ, ꯇꯞꯇꯥ ꯍꯥꯏꯔꯤꯕ ꯁꯥ ꯑꯁꯤ ꯌꯥꯝꯅ ꯁꯥꯊꯤꯕ ꯁꯥ ꯁꯣꯏꯗꯅ ꯑꯣꯏꯔꯝꯃꯅꯤ꯫ ꯇꯞꯇꯥ ꯑꯗꯨ ꯍꯧꯖꯤꯛꯀ ꯂꯥꯛꯇꯅ ꯑꯩꯕꯨ ꯐꯥꯔꯒ ꯄꯨꯈ꯭ꯔꯗꯤ ꯑꯩꯗꯤ ꯂꯣꯏꯔꯦꯗꯅ꯫ ꯑꯩꯁ, ꯇꯞꯇꯥ ꯂꯥꯛꯑꯦ ꯇꯥꯕꯗ ꯑꯉꯥꯡꯁꯦ ꯀꯞꯄ ꯇꯣꯛꯈ꯭ꯔꯦꯅꯦ꯫ ꯑꯩꯁꯨ ꯇꯞꯇꯥ ꯍꯥꯏꯕ ꯁꯥꯗꯣ ꯊꯦꯡꯅꯔꯗꯤ ꯃꯊꯣꯡ ꯑꯃ ꯏꯆꯥ ꯆꯥꯔꯔꯣꯏꯕ꯫ ꯌꯥꯝꯅ ꯊꯨꯅ ꯆꯠꯍꯧꯕꯅ ꯐꯔꯒꯅꯤꯕꯣ꯫ ꯑꯁꯨꯝ ꯇꯧꯗꯨꯅ ꯀꯩꯖꯥꯎꯗꯨ ꯇꯞꯇꯥ ꯂꯥꯛꯂꯗꯤ ꯀꯝꯗꯧꯅꯤ ꯍꯥꯏꯗꯨꯅ ꯀꯤꯗꯨꯅ ꯂꯩꯔꯤꯉꯩꯗ, ꯍꯨꯔꯥꯟꯕꯗꯨꯁꯨ ꯑꯉꯥꯡ ꯀꯞꯂꯤꯉꯩꯁꯤꯗ ꯁꯒꯣꯜꯗꯨ ꯍꯨꯔꯥꯟꯍꯧꯔꯒꯦ ꯍꯥꯏꯗꯨꯅ ꯁꯒꯣꯜ ꯃꯈꯣꯡ ꯑꯆꯧꯕ, ꯑꯅꯣꯏꯕ ꯃꯊꯪ ꯃꯊꯪ ꯈꯟꯕ ꯍꯧꯔꯛꯂꯝꯃꯤ꯫ ꯃꯁꯤꯁꯨ ꯆꯥꯎꯕ ꯅꯣꯏꯕ ꯈꯔ ꯋꯥꯠꯂꯤꯅꯦ꯫ ꯃꯃꯩꯗ ꯍꯨꯔꯥꯟꯕꯗꯨꯅ ꯀꯩꯖꯥꯎꯒꯤ ꯃꯈꯣꯡꯗꯣ ꯄꯥꯏꯔꯝꯃꯤ꯫ ꯑꯩ ꯇꯞꯇꯥꯅ ꯐꯥꯔꯦꯗꯅ, ꯑꯩ ꯂꯣꯏꯔꯦꯗꯅ꯫ ꯀꯤꯕꯗ ꯂꯣꯏꯔꯕ ꯀꯩꯗꯨꯁꯨ ꯃꯥꯕꯨ ꯇꯞꯇꯥ ꯀꯧꯕ ꯁꯥꯊꯤꯕ ꯁꯥꯗꯨꯅ ꯐꯥꯔꯕꯅꯤ ꯈꯟꯗꯨꯅ ꯍꯨꯔꯥꯟꯕꯗꯨꯅ ꯍꯦꯛ ꯇꯧꯔꯤꯕ ꯃꯈꯩ ꯏꯇꯦ ꯇꯦꯕ ꯁꯥꯒꯨꯝ ꯌꯥꯔꯝꯃꯤ꯫ ꯍꯨꯔꯥꯟꯕꯗꯨꯅ ꯀꯩꯖꯥꯎꯗꯨ ꯁꯒꯣꯜ ꯑꯆꯧꯕꯅꯤ ꯍꯥꯏꯅ ꯈꯟꯗꯨꯅ ꯈꯨꯗꯨꯞ ꯊꯥꯗꯨꯅ ꯊꯧꯔꯛꯂꯝꯃꯤ꯫ ꯑꯗꯨꯕꯨ ꯁꯒꯣꯜ ꯃꯌꯥꯝꯗꯨꯗꯤ ꯃꯇꯨ ꯅꯥꯝꯃ ꯇꯦꯛꯇꯅ ꯁꯒꯣꯜꯁꯪꯗ ꯂꯩꯍꯧꯔꯝꯃꯤ꯫ ꯇꯞꯇꯥꯁꯦ ꯑꯩꯕꯨ ꯊꯧꯕ ꯂꯦꯞꯇꯦꯅꯦ ꯁꯦ꯫ ꯍꯨꯔꯥꯟꯕꯗꯨꯁꯨ ꯁꯒꯣꯜ ꯑꯆꯧꯕ ꯑꯃ ꯍꯨꯕ ꯐꯪꯂꯦ ꯍꯥꯏꯗꯨꯅ ꯍꯔꯥꯎꯅ ꯀꯩꯖꯥꯎꯗꯨ ꯌꯥꯆꯜ ꯂꯥꯛꯇꯨꯅ ꯊꯧꯔꯛꯂꯝꯃꯤ꯫ ꯀꯤꯕꯗ ꯃꯤꯍꯨꯟꯒ ꯆꯦꯡꯒꯥ ꯆꯦꯡꯒꯨꯝꯅꯔꯕ ꯀꯩꯗꯨꯁꯨ ꯇꯞꯇꯥꯅ ꯃꯥꯕꯨ ꯐꯥꯔꯕꯅꯤ ꯍꯥꯏꯗꯨꯅ ꯃꯊ꯭ꯋꯥꯏ ꯍꯤꯡꯅꯕ ꯃꯅꯤꯡ ꯇꯦꯛꯊꯣꯛꯇꯨꯅ ꯀꯟꯅ ꯑꯔꯣꯏꯕꯤ ꯊꯥꯗꯨꯅ ꯆꯦꯜꯂꯝꯃꯤ꯫ ꯑꯁꯨꯝ ꯇꯧꯅ ꯅꯣꯡꯁꯨ ꯈꯔ ꯈꯔ ꯉꯥꯟꯕ ꯍꯧꯔꯛꯂꯝꯃꯤ꯫ ꯍꯣꯔꯦꯟ ꯇꯞꯇꯥꯅ ꯇꯥꯟꯅꯔꯛꯂꯕꯁꯨ ꯃꯁꯤꯒꯤ ꯑꯅꯣꯏꯕ ꯁꯒꯣꯜꯁꯤꯃꯗꯤ ꯀꯟꯅ ꯆꯦꯟꯕ ꯉꯝꯂꯅꯤ꯫ ꯑꯁ! ꯑꯩꯅ ꯊꯧꯔꯤꯁꯤꯗꯤ ꯁꯒꯣꯜ ꯅꯠꯇꯦ, ꯀꯩꯖꯥꯎꯅꯤꯗꯅ꯫ ꯑꯁ, ꯑꯁ! ꯑꯩ ꯁꯤꯕ ꯇꯥꯔꯦ꯫ ꯑꯩꯕꯨ ꯃꯥꯅ ꯊꯥꯗꯣꯛꯄ ꯀꯧꯕ ꯂꯩꯇ꯭ꯔꯦꯅꯦ꯫ ꯑꯩꯁ, ꯑꯩ ꯀꯃꯥꯏꯅ ꯇꯧꯅꯤ? ꯑꯁ, ꯑꯩꯁꯨ ꯍꯦꯛ ꯉꯝꯃꯤ ꯃꯈꯩ ꯆꯦꯜꯂꯒꯦ꯫ ꯑꯩꯒꯤ ꯊꯋꯥꯏ ꯍꯤꯡꯍꯧꯔꯒ ꯂꯣꯏꯔꯦ꯫ ꯑꯩ ꯀꯩꯖꯥꯎꯁꯤꯗꯒꯤ ꯊꯨꯅ ꯅꯥꯟꯊꯣꯛꯍꯧꯗ꯭ꯔꯕꯗꯤ ꯑꯩ ꯁꯣꯏꯗꯅ ꯊꯋꯥꯏ ꯃꯥꯡꯕ ꯇꯥꯔꯦ ꯁꯤꯗꯤ꯫ ꯃꯁꯤꯒꯤ ꯇꯞꯇꯥꯁꯤ ꯃꯄꯥꯡꯒꯜ ꯐꯖꯅ ꯀꯟꯕꯖꯥꯠꯅꯤ꯫ ꯑꯩꯒꯁꯤ ꯄꯨꯔꯒ ꯂꯥꯏꯅ ꯆꯦꯜꯂꯤꯅꯦ꯫ ꯑꯁ, ꯁꯤꯕꯨ ꯀꯌꯥꯝ ꯀꯨꯏꯅꯒ ꯆꯦꯟꯗꯣꯏꯖꯥꯠꯅꯣ? ꯑꯩꯗꯤ ꯀꯤꯕꯅ ꯂꯣꯏꯔꯦ꯫ ꯑꯁ, ꯇꯞꯇꯥꯅ ꯑꯩꯕꯨ ꯊꯥꯗꯣꯛꯂꯝꯂꯦ, ꯇꯞꯇꯥꯅ ꯑꯩꯕꯨ ꯊꯥꯗꯣꯛꯂꯝꯂꯦ꯫ ꯑꯩ ꯅꯥꯟꯊꯣꯛꯍꯧꯔꯦ꯫ ꯍꯧꯖꯤꯛꯇꯤ ꯑꯩ ꯍꯤꯡꯉꯅꯤ꯫ ꯑꯩ ꯁꯤꯕ ꯇꯥꯔꯦ, ꯑꯩ ꯁꯤꯕ ꯇꯥꯔꯦ꯫ ꯑꯩꯕꯨ ꯀꯣꯏꯁꯦꯟ ꯁꯦꯟꯅꯗꯨꯅ ꯂꯩꯔꯦꯅꯦ ꯃꯥꯅ꯫ ꯐꯥꯔꯦꯅꯦ ꯁꯤ꯫ ꯑꯁ, ꯑꯁ, ꯑꯩ ꯀꯩꯖꯥꯎꯁꯦ ꯑꯃꯨꯛ ꯇꯣꯡꯉꯦꯗꯅ꯫ ꯀꯤꯕꯗ ꯃꯤꯍꯨꯟ ꯌꯥꯎꯗ꯭ꯔꯕ ꯍꯨꯔꯥꯟꯕꯗꯨꯁꯨ ꯃꯁꯥ ꯅꯥꯟꯊꯣꯛꯅꯕ ꯂꯝꯕꯤ ꯊꯤꯔꯛꯄꯗ ꯂꯝꯕꯤꯗ ꯐꯩꯗꯨꯅ ꯂꯩꯕ ꯎꯁꯥ ꯑꯃ ꯎꯔꯝꯃꯤ꯫ ꯍꯨꯔꯥꯟꯕꯗꯨ ꯎꯁꯥꯗꯨꯗ ꯀꯩꯗꯨꯅ ꯈꯪꯂꯛꯇ꯭ꯔꯤꯉꯩꯗ ꯆꯣꯡꯈꯠꯇꯨꯅ ꯅꯞꯍꯧꯔꯒꯦ ꯈꯜꯂꯝꯃꯤ꯫ ꯑꯩ ꯁꯣꯏꯗꯅ ꯁꯤꯕ ꯇꯥꯔꯦ꯫ ꯁꯤ ꯌꯧꯔꯗꯤ ꯑꯩ ꯍꯤꯡꯉꯅꯤꯗꯅ꯫ ꯏꯁ! ꯀꯩꯁꯤ ꯍꯟꯅꯒ ꯑꯃꯨꯛ ꯌꯦꯡꯊꯣꯛꯑꯗꯤ ꯁꯣꯏꯕ ꯇꯥꯔꯦ꯫ ꯃꯁꯤꯒꯤ ꯎꯀꯣꯡꯁꯤꯗ ꯑꯩ ꯍꯦꯛꯇ ꯆꯣꯡꯁꯤꯜꯂꯒꯦ꯫ ꯏꯌꯥ! ꯑꯩꯁ! ꯀꯩꯗꯨꯁꯨ ꯇꯞꯇꯥꯒꯤ ꯃꯈꯨꯠꯇꯒꯤ ꯅꯥꯟꯊꯣꯛꯂꯒ ꯃꯊ꯭ꯋꯥꯏ ꯍꯤꯡꯅꯅꯕ ꯀꯟꯅ ꯆꯦꯜꯂꯝꯃꯤ꯫ ꯑꯩ ꯊꯋꯥꯏ ꯍꯤꯡꯅꯕ ꯆꯦꯜꯍꯧꯔꯒꯦ꯫ ꯏꯇꯥꯎ ꯀꯩ, ꯀꯔꯤꯒꯤꯅꯣ ꯏꯄꯥ ꯄꯥꯈꯠꯅ ꯆꯦꯜꯂꯛꯏꯗꯨꯅ? ꯀꯩ ꯑꯣꯏꯔꯒ ꯅꯔꯤꯟ ꯄꯥꯟꯗꯦꯗꯀꯣ ꯅꯪꯁꯦ? ꯏꯇꯥꯎ, ꯑꯩ ꯍꯧꯖꯤꯛꯇ ꯇꯞꯇꯥ ꯑꯣꯡꯅꯔꯛꯏꯅꯤꯅꯦ, ꯏꯇꯥꯎ꯫ ꯑꯁ, ꯇꯞꯇꯥ ꯍꯥꯏꯗꯣ ꯃꯄꯥꯡꯒꯜꯒ ꯑꯣꯟꯊꯣꯛꯅ ꯀꯟꯈ꯭ꯔꯕꯖꯥꯠꯅꯤ, ꯏꯇꯥꯎ꯫ ꯀꯩ ꯑꯩ ꯐꯥꯎꯕ ꯌꯥꯆꯟꯒ ꯂꯥꯛꯂꯒ ꯊꯧꯔꯛꯏꯅꯤꯅꯦ, ꯏꯇꯥꯎ꯫ ꯑꯩꯁꯨ ꯊꯋꯥꯏ ꯈꯨꯕꯥꯛꯇ ꯍꯥꯞꯄꯒ ꯆꯦꯜꯂꯛꯏꯅꯤ, ꯏꯇꯥꯎ꯫ ꯍꯦꯔꯦ, ꯏꯇꯥꯎ, ꯅꯣꯏꯒꯤ ꯇꯞꯇꯥ ꯀꯥꯏꯗꯣ ꯂꯩꯁꯨ ꯂꯩꯔꯝꯃꯣꯏꯗ꯫ ꯁꯥꯊꯤꯕ ꯁꯥ ꯍꯥꯏꯕꯕꯨ ꯅꯈꯣꯏ ꯑꯩꯈꯣꯏ ꯃꯉꯥꯏ ꯀꯩꯅꯣ꯫ ꯍꯥꯏꯅꯨ, ꯍꯥꯏꯅꯨ, ꯏꯇꯥꯎ꯫ ꯇꯞꯇꯥ ꯍꯥꯏꯕ ꯁꯥꯁꯦ ꯌꯥꯝꯅ ꯁꯥꯊꯤꯈ꯭ꯔꯖꯥꯠꯅꯤ꯫ ꯃꯄꯥꯡꯒꯜꯒꯁꯦ ꯑꯣꯟꯊꯣꯛꯅ ꯀꯟꯈ꯭ꯔꯖꯥꯠꯅꯤ, ꯏꯇꯥꯎ꯫ ꯀꯩ ꯑꯩ ꯐꯥꯎꯕ ꯃꯅꯒꯟꯗ ꯍꯥꯞꯂꯒ ꯈꯨꯗꯨꯞ ꯊꯥꯗꯨꯅ ꯆꯦꯜꯂꯤꯅꯤꯅꯦ, ꯏꯇꯥꯎ꯫ ꯏꯇꯥꯎ, ꯃꯁꯥ ꯃꯎꯗꯤ ꯄꯪꯆꯥꯎ ꯆꯥꯎꯗꯦ ꯍꯥꯏꯕꯕꯨ ꯑꯣꯟꯊꯣꯛꯅꯗꯤ ꯁꯥꯊꯤꯈ꯭ꯔꯦ, ꯏꯇꯥꯎ꯫ ꯑꯗꯨ ꯑꯣꯏꯔꯒ ꯅꯪꯒꯤ ꯇꯞꯇꯥ ꯍꯥꯏꯗꯨ ꯌꯥꯛꯀ ꯑꯝꯇ ꯎꯅꯍꯜꯂꯨꯗꯅ꯫ ꯂꯝꯍꯨꯏ ꯑꯩꯈꯣꯏꯁꯨ ꯀꯌꯥꯝ ꯁꯥꯊꯤꯒꯦ ꯍꯥꯏꯕꯗꯨ ꯏꯇꯤ ꯈꯪꯍꯟꯒꯦꯗꯅ꯫ ꯅꯇꯥꯎ ꯑꯩꯈꯣꯏꯁꯨ ꯏꯆꯝ ꯆꯝꯕ ꯁꯥꯗꯤ ꯅꯠꯇꯦꯗꯅ꯫ ꯁꯥꯊꯤꯕꯗꯗꯤ ꯂꯝꯍꯨꯏ ꯑꯩꯈꯣꯏꯁꯨ ꯃꯃꯤꯡ ꯆꯠꯂꯤꯕꯅꯤꯗ, ꯏꯇꯥꯎ꯫ ꯏꯇꯥꯎ, ꯅꯪꯅ ꯑꯗꯨꯛ ꯌꯥꯝꯅ ꯊꯥꯖꯗ꯭ꯔꯕꯅꯤꯅꯅꯦ, ꯇꯞꯇꯥꯗꯣ ꯅꯪ ꯍꯦꯛ ꯆꯠꯂꯒ ꯎꯅꯔꯨꯔꯣ꯫ ꯏꯊꯟꯗ ꯆꯠꯄꯗꯤ ꯌꯥꯔꯣꯏꯗ, ꯏꯇꯥꯎꯒ ꯆꯠꯃꯤꯟꯅꯁꯦ ꯍꯥꯏꯕꯅꯤꯅꯦ꯫ ꯑꯩ ꯌꯥꯎꯗ꯭ꯔꯁꯨ ꯏꯇꯥꯎ ꯑꯗꯨꯝ ꯆꯠꯄꯤꯔꯨꯔꯣ꯫ ꯎꯃꯪ ꯇꯥꯕ ꯂꯝꯕꯤꯒꯤ ꯎ ꯑꯀꯪꯕ ꯑꯆꯧꯕ ꯃꯍꯧꯗꯣ ꯃꯗꯨꯗ ꯌꯥꯟꯗꯨꯅ ꯂꯩꯍꯧꯕꯅꯤ꯫ ꯑꯦꯔꯥ, ꯑꯗꯨꯗꯤ ꯀꯔꯥꯏꯗ ꯌꯥꯔꯗꯒꯦ? ꯏꯇꯥꯎꯒ ꯆꯠꯂꯒ ꯄꯨꯟꯅ ꯎꯅꯔꯨꯒꯗꯕꯅꯤ꯫ ꯃꯔꯤꯜ ꯂꯩꯕ ꯁꯥꯅꯤꯅ ꯆꯦꯜꯂꯝꯃꯣꯏ꯫ ꯏꯇꯥꯎ ꯑꯣꯏꯅ ꯆꯠꯄꯤꯔꯨꯔꯣ꯫ ꯏꯇꯥꯎ, ꯊꯥꯖꯗꯕ ꯇꯧꯅꯨꯀꯣ ꯏꯇꯥꯎ, ꯇꯞꯇꯥꯅ ꯑꯩꯈꯣꯏ ꯑꯅꯤꯃꯛ ꯎꯈ꯭ꯔꯗꯤ ꯑꯃꯠꯇ ꯂꯦꯝꯅ ꯊꯥꯔꯔꯣꯏ꯫ ꯀꯥꯟꯅꯗꯦ, ꯇꯣꯛꯁꯤ꯫ ꯏꯇꯥꯎ, ꯅꯇꯥꯎ ꯂꯝꯍꯨꯏ ꯑꯩꯈꯣꯏꯁꯨ ꯄꯥꯡꯒꯟꯗꯤ ꯐꯅꯗꯤ ꯀꯟꯕꯅꯤꯗ꯫ ꯐꯔꯦ, ꯏꯇꯥꯎꯅ ꯑꯗꯨ ꯌꯧꯔꯕꯗꯤ ꯐꯔꯦ, ꯆꯠꯁꯤ ꯂꯥꯎ꯫ ꯍꯩꯁ, ꯍꯩꯁ꯫ ꯅꯪꯅ ꯀꯥꯏꯗꯤ ꯍꯥꯟꯅ ꯆꯦꯟꯈꯤꯕꯗꯨꯗꯤ ꯌꯥꯔꯣꯏꯀꯣ꯫ ꯆꯦꯜꯂꯣꯏꯗ꯫ ꯑꯩ ꯎꯕꯗ ꯇꯞꯇꯥ ꯀꯥꯏꯗꯣ ꯀꯤꯗꯅ ꯊꯛ ꯊꯛ ꯅꯤꯛꯑꯒ ꯆꯦꯟꯈ꯭ꯔꯗꯧꯅꯤ ꯏꯇꯥꯎ꯫ ꯇꯞꯇꯥꯗꯨ ꯀꯌꯥꯝ ꯁꯥꯊꯤꯒꯦ ꯍꯥꯏꯕꯗꯨ ꯅꯪ ꯍꯣꯔꯦꯟ ꯎꯔꯒ ꯈꯪꯉꯅꯤ ꯏꯇꯥꯎ꯫ ꯍꯩꯁ! ꯑꯩ ꯀꯩꯅꯣꯝꯃ ꯇꯧꯔꯒ ꯃꯈꯣꯏꯁꯦ ꯍꯟꯗꯛꯇꯤ ꯇꯥꯟꯊꯣꯛꯇꯕ ꯌꯥꯗ꯭ꯔꯦ꯫ ꯇꯞꯇꯥꯗꯨ ꯃꯁꯤꯒꯤ ꯎꯁꯤꯗ ꯌꯥꯜꯂꯒ ꯂꯩꯍꯧꯕꯅꯤꯅꯦ꯫ ꯑꯩ ꯂꯥꯛꯄ ꯎꯕꯗ ꯀꯤꯗꯅ ꯆꯦꯜꯂꯝꯃꯅꯤꯗ ꯏꯇꯥꯎ꯫ ꯍꯧꯖꯤꯛꯇ ꯁꯤꯗ ꯂꯩꯍꯧꯕꯅꯤꯅꯦ ꯏꯇꯥꯎ꯫ ꯑꯁ, ꯌꯥꯔꯦꯗ, ꯇꯣꯛꯑꯣꯗ ꯏꯇꯥꯎ, ꯅꯪꯒꯤ ꯇꯞꯇꯥ ꯍꯥꯏꯗꯨ ꯁꯨꯡꯂꯩ ꯂꯩꯔꯝꯃꯣꯏꯗ ꯏꯇꯥꯎ꯫ ꯑꯩꯅ ꯁꯨꯝ ꯈꯟꯕꯗ ꯃꯁꯤꯒꯤ ꯎꯀ꯭ꯔꯣꯡ ꯃꯅꯨꯡꯁꯤꯗꯒ ꯆꯪꯈ꯭ꯔꯖꯥꯠꯂꯥ? ꯑꯁ, ꯌꯥꯔꯦ, ꯇꯣꯛꯑꯣꯗ ꯏꯇꯥꯎ꯫ ꯍꯣꯏꯅꯦ, ꯑꯁꯤꯗꯒ ꯂꯣꯠꯂꯤꯖꯥꯠꯔꯥ? ꯃꯁꯤꯒꯤ ꯎꯀ꯭ꯔꯣꯡ ꯃꯅꯨꯡꯁꯤꯗꯒ ꯆꯪꯈ꯭ꯔꯖꯥꯠꯂꯥ? ꯂꯣꯠꯄ꯭ꯔꯥ ꯂꯣꯠꯇꯕ꯭ꯔꯥ ꯌꯦꯡꯅꯕ ꯏꯇꯥꯎ ꯅꯪ ꯍꯦꯛꯇ ꯆꯪꯁꯜꯂꯣꯗꯅ꯫ ꯍꯦꯔꯥ ꯏꯇꯥꯎ, ꯄꯨꯟꯅ ꯍꯦꯛꯇ ꯆꯪꯂꯒ ꯌꯦꯡꯂꯁꯤꯅꯦ꯫ ꯑꯩꯗꯤ ꯁꯤꯗ ꯑꯃꯨꯛ ꯍꯟꯅ ꯂꯥꯛꯑꯣꯏꯁꯤ ꯍꯥꯏꯕꯅꯤ, ꯅꯪꯅ ꯌꯥꯗꯗꯅ ꯂꯥꯛꯏꯅꯤ꯫ ꯀꯤꯔꯒ ꯀꯣꯛ ꯀꯤꯔꯦ ꯍꯥꯏꯌꯨꯅꯦ ꯏꯇꯥꯎ, ꯀꯤꯗꯕꯒꯁꯨ ꯁꯥꯔꯗꯅ꯫ ꯀꯩꯒ ꯂꯝꯍꯨꯏꯒꯅ ꯃꯥꯒꯤ ꯃꯔꯝꯗ ꯋꯥꯔꯤ ꯁꯥꯟꯅꯕꯗꯨ ꯍꯨꯔꯥꯟꯕ ꯃꯊ꯭ꯋꯥꯏ ꯅꯨꯡꯉꯥꯏꯔꯝꯗꯦ꯫ ꯋꯥꯈꯜꯗ ꯑꯀꯤꯕ ꯐꯥꯎꯔꯝꯃꯤ꯫ ꯀꯣꯛ ꯀꯤꯔꯦ ꯍꯥꯏꯌꯨꯅꯦ ꯏꯇꯥꯎ꯫ ꯆꯦꯜꯂꯣ, ꯆꯦꯜꯂꯣ꯫ ꯁꯥ ꯑꯅꯤꯗꯨ ꯆꯦꯟꯈ꯭ꯔꯦ ꯈꯪꯂꯕꯗ ꯍꯨꯔꯥꯟꯕꯗꯨ ꯆꯅꯤꯡ ꯇꯥꯅ ꯁꯣꯔ ꯍꯣꯟꯗꯣꯛꯂꯝꯃꯤ꯫ ꯍꯟꯗꯛꯇꯤ ꯃꯈꯣꯏ ꯑꯅꯤꯁꯦ ꯆꯦꯟꯈ꯭ꯔ ꯃꯥꯜꯂꯦꯁꯦ꯫ ꯇꯥꯏꯕꯪ ꯃꯤꯒꯤ ꯂꯧꯁꯤꯡꯗꯒꯤ ꯁꯥ ꯃꯈꯣꯏꯅ ꯍꯦꯟꯕ ꯌꯥꯕ꯭ꯔꯥ ꯍꯥꯏꯗꯨꯅ ꯍꯨꯔꯥꯟꯕꯗꯨ ꯃꯣꯃꯣꯟ ꯅꯣꯛꯆꯔꯝꯃꯤ꯫ ꯑꯩꯁꯨ ꯐꯅꯗꯤ ꯀꯟꯅ ꯂꯥꯎꯕꯅꯤꯗꯅ꯫ ꯆꯦꯜꯂꯣ, ꯆꯦꯜꯂꯣ꯫ ꯃꯔꯥꯏꯕꯛ ꯊꯤꯔꯕ ꯂꯝꯍꯨꯏꯗꯨ ꯃꯔꯤꯟꯗꯤ ꯌꯥꯎꯗꯅ ꯑꯐꯥꯎꯕ ꯁꯥꯔꯨꯕꯒꯤ ꯃꯈꯣꯡ ꯃꯈꯨꯠ ꯇꯦꯛꯇꯨꯅ ꯊꯤꯅ ꯁꯣꯛꯂꯝꯃꯤ꯫ ꯀꯔꯤ ꯇꯧꯔꯤ ꯏꯇꯥꯎ? ꯅꯪꯅ ꯑꯗꯨꯛ ꯐꯤꯡꯅ ꯆꯦꯜꯂꯛꯏꯗꯨꯅ? ꯏꯇꯥꯎ ꯁꯑꯣꯝ, ꯑꯩ ꯍꯧꯖꯤꯛꯇ ꯇꯞꯇꯥꯗꯒꯤ ꯅꯥꯟꯊꯣꯛꯑꯒ ꯆꯦꯜꯂꯛꯏꯅꯤ ꯏꯇꯥꯎ꯫ ꯀꯔꯤ ꯍꯥꯏꯕ? ꯇꯞꯇꯥ ꯍꯥꯏꯕ? ꯃꯃꯤꯡꯕꯨ ꯑꯃꯨꯛꯇ ꯇꯥꯈꯤꯗ꯭ꯔꯤꯅꯦ꯫ ꯀꯔꯝꯕ ꯁꯥ ꯑꯣꯏꯖꯥꯠꯅꯣ? ꯏꯇꯥꯎꯍꯣꯏꯒꯨꯝꯕ ꯀꯟꯈ꯭ꯔꯕ ꯀꯩꯖꯥꯎꯕꯨ ꯀꯤꯍꯟꯕ ꯉꯝꯕ ꯇꯞꯇꯥ ꯍꯥꯏꯔꯤꯕ ꯁꯥꯗꯣ ꯑꯩ ꯑꯃꯨꯛꯇ ꯌꯦꯡꯅꯤꯡꯈ꯭ꯔꯦꯗ꯫ ꯏꯇꯥꯎꯁꯨ ꯎꯅꯤꯡꯕ꯭ꯔꯥ? ꯑꯩꯁꯦ ꯀꯌꯥꯗꯤ ꯆꯠꯅꯤꯡꯗꯕꯅꯤ, ꯑꯗꯨ ꯏꯇꯥꯎ ꯌꯥꯔꯕꯅꯤꯅ ꯌꯥꯔꯦ꯫ ꯑꯩꯈꯣꯏ ꯑꯅꯤ ꯍꯦꯛꯇ ꯆꯠꯂꯨꯔꯁꯦ꯫ ꯃꯈꯣꯏ ꯀꯤꯗꯅ ꯆꯦꯜꯂꯝꯃꯅꯤ꯫ ꯀꯩꯅꯣ ꯁꯤꯗꯤ? ꯍꯧꯖꯤꯛꯇꯤ ꯍꯨꯔꯥꯟꯕꯗꯨ ꯀꯗꯥꯏꯗ ꯑꯃꯨꯛ ꯂꯣꯠꯂꯨꯅꯤ? ꯍꯥꯟꯅꯒꯤ ꯎꯀ꯭ꯔꯣꯡꯗꯨꯗ ꯆꯦꯟꯁꯤꯜꯂꯒ ꯂꯣꯠꯄ ꯅꯠꯇꯅ ꯑꯇꯩ ꯂꯝꯕꯤ ꯂꯩꯔꯝꯗꯦ꯫ ꯃꯈꯣꯏꯅ ꯌꯧꯔꯛꯇ꯭ꯔꯤꯉꯩꯁꯤꯗ ꯑꯩ ꯑꯃꯨꯛꯀ ꯂꯣꯠꯍꯧꯈꯤꯒꯦ꯫ ꯏꯇꯥꯎꯅ ꯍꯥꯏꯕ ꯎꯖꯥꯎꯗꯨꯗꯤ ꯌꯧꯔꯦꯅꯦ꯫ ꯇꯞꯇꯥ ꯍꯥꯏꯕ ꯁꯥꯗꯨ ꯀꯗꯥꯏ ꯂꯩꯖꯥꯠꯅꯣꯅꯦ? ꯃꯃꯥꯡꯗ ꯂꯩꯔꯤꯕ ꯎꯖꯥꯎꯁꯤꯗ ꯎꯀ꯭ꯔꯣꯡ ꯑꯍꯣꯕ ꯑꯃ ꯂꯩꯔꯤꯁꯦ, ꯃꯁꯤꯒꯤ ꯃꯅꯨꯡꯗ ꯂꯩꯍꯧꯕꯅꯤ, ꯏꯇꯥꯎ꯫ ꯑꯗꯨ ꯑꯣꯏꯔꯒꯅ ꯎꯀ꯭ꯔꯣꯡ ꯃꯅꯨꯡꯁꯤꯗ ꯍꯦꯛꯇ ꯆꯪꯉ ꯌꯦꯡꯉꯁꯤꯗꯅ꯫ ꯏꯇꯥꯎ ꯑꯣꯏꯅ ꯌꯦꯡꯕꯤꯔꯨꯔꯣ꯫ ꯑꯩꯗꯤ ꯇꯞꯇꯥꯗꯨ ꯃꯅꯥꯛꯇ ꯆꯪꯕ ꯀꯤꯖꯩ꯫ ꯐꯔꯦ, ꯐꯔꯦ, ꯏꯇꯥꯎꯅ ꯀꯤꯔꯕꯅꯤꯅꯀꯣ, ꯑꯩ ꯍꯦꯛꯇ ꯌꯦꯡꯉꯒꯦ꯫ ꯍꯨꯔꯥꯟꯕꯗꯨ ꯀꯔꯤꯗꯤ ꯇꯧꯅꯤ? ꯎꯀ꯭ꯔꯣꯡ ꯃꯄꯥꯟꯗ ꯊꯣꯛꯑꯦ, ꯀꯩꯒ ꯂꯝꯍꯨꯏꯒ ꯊꯦꯡꯅꯅꯤ꯫ ꯎꯀ꯭ꯔꯣꯡ ꯃꯅꯨꯡꯗ ꯑꯗꯨꯝ ꯂꯩꯔꯦ, ꯃꯥꯕꯨ ꯊꯤꯕ ꯆꯪꯂꯛꯀꯅꯤ꯫ ꯃꯁꯥꯗꯣ ꯄꯥꯈꯠꯄꯅ ꯃꯤꯍꯨꯟꯒ ꯆꯦꯡꯒꯥ ꯆꯤꯡꯒꯨꯝꯅꯔꯝꯃꯤ꯫ ꯀꯔꯤꯅꯨꯡꯒꯤ ꯍꯨꯔꯥꯟꯕ ꯑꯣꯏꯔꯨꯕꯅꯣ ꯍꯥꯏꯗꯣ ꯌꯧꯔꯝꯃꯤ꯫ ꯍꯧꯖꯤꯛꯁꯨ ꯎꯀ꯭ꯔꯣꯡ ꯃꯅꯨꯡꯁꯤꯗ ꯁꯣꯏꯗꯅ ꯂꯩꯔꯝꯒꯅꯤ, ꯏꯇꯥꯎ꯫ ꯃꯊ꯭ꯋꯥꯏ ꯍꯤꯡꯅꯅꯕ ꯍꯣꯠꯅꯕꯗ ꯀꯔꯤꯒꯨꯝꯕ ꯈꯔꯗꯤ ꯇꯧꯔꯒꯦ ꯍꯥꯏꯗꯨꯅ ꯃꯍꯥꯛ ꯈꯜꯂꯛꯂꯦ꯫ ꯑꯁꯨꯝ ꯈꯜꯂꯤꯉꯩꯗ ꯀꯩꯗꯨꯒ ꯁꯑꯣꯝꯗꯨꯒ ꯎꯀ꯭ꯔꯣꯡ ꯃꯅꯥꯛꯇ ꯆꯪꯂꯛꯂꯝꯃꯤ꯫ ꯎꯀ꯭ꯔꯣꯡ ꯃꯅꯨꯡꯁꯤꯗꯒꯤ ꯐꯥꯔꯒ ꯑꯩ ꯍꯦꯛ ꯆꯤꯡꯊꯣꯔꯛꯑꯒꯦ꯫ ꯑꯗꯨꯗꯤ ꯏꯇꯥꯎ, ꯎꯀ꯭ꯔꯣꯡ ꯑꯍꯣꯕꯁꯦ ꯍꯦꯛꯇ ꯆꯪꯁꯤꯜꯂ ꯌꯦꯡꯉꯁꯤꯗꯅ꯫ ꯏꯇꯥꯎ ꯑꯣꯏꯅ ꯌꯦꯡꯕꯤꯔꯨꯔꯣ, ꯑꯩꯗꯤ ꯉꯝꯃꯔꯣꯏ꯫ ꯍꯦꯔꯥ, ꯏꯇꯥꯎ ꯀꯩ ꯅꯪꯁꯨ ꯀꯤꯕ ꯍꯦꯟꯃꯟꯈ꯭ꯔꯦꯗ꯫ ꯁꯥ ꯑꯇꯩꯅ ꯇꯥꯈ꯭ꯔꯒ ꯊꯤꯅ ꯅꯣꯛꯅꯈꯤꯅꯕ ꯅꯪꯁꯤꯗꯦꯕ꯫ ꯑꯦ, ꯁꯤꯗꯗꯤ ꯀꯩꯁꯨ ꯂꯩꯇꯦꯅ꯫ ꯃꯅꯨꯡꯁꯤꯅ ꯃꯔꯣꯜ ꯑꯃ ꯃꯝꯕꯅꯦ꯫ ꯑꯩꯗꯤ ꯀꯔꯤ ꯇꯧꯅꯤ ꯁꯤꯗꯤ? ꯍꯁ, ꯐꯔꯦ, ꯃꯁꯤꯗꯤ ꯑꯩ ꯅꯤꯡꯁꯦ ꯍꯦꯛꯇ ꯊꯤꯡꯖꯤꯜꯂꯒꯦ꯫ ꯑꯩꯒꯤ ꯏꯃꯩꯁꯤꯅ ꯐ꯭ꯔꯦ ꯐ꯭ꯔꯦ ꯍꯦꯛꯇ ꯍꯥꯏꯔ ꯀꯟꯊꯠꯂꯒꯦ꯫ ꯐꯔꯦ, ꯁꯤꯗꯤ ꯁꯤ ꯆꯪꯉ ꯆꯪ ꯑꯩꯁꯨ ꯍꯦꯛꯇ ꯊꯦꯡꯅꯔꯒꯦ ꯁꯤꯗꯤ꯫ ꯌꯥ, ꯌꯥ, ꯈꯪꯕ꯭ꯔꯥ ꯅꯪ? ꯈꯪꯕ꯭ꯔꯥ? ꯌꯥ! ꯏꯁ, ꯏꯁ, ꯁꯤꯗꯤ, ꯏꯇꯥꯎ, ꯃꯩꯆꯤꯡꯕꯤꯅꯤꯅꯦ꯫ ꯁꯤꯗꯤ ꯇꯞꯇꯥ ꯅꯠꯇꯦ, ꯏꯇꯥꯎ꯫ ꯁꯤꯗꯤ ꯃꯩꯆꯤꯡꯕꯤꯅꯤꯅꯦ꯫ ꯀꯔꯤ ꯋꯥꯅꯣꯗ, ꯏꯇꯥꯎ? ꯇꯞꯇꯥꯅꯤꯅꯦ, ꯇꯞꯇꯥ꯫ ꯅꯠꯇꯦ, ꯑꯩ ꯍꯥꯏꯁꯤꯅꯤ, ꯏꯇꯥꯎ, ꯃꯩꯆꯤꯡꯕꯤꯅꯤ ꯁꯤꯗꯤ꯫ ꯇꯞꯇꯥꯅꯤꯅꯦ, ꯇꯞꯇꯥ, ꯏꯇꯥꯎ꯫ ꯀꯔꯤꯅꯣ? ꯅꯈꯣꯏ ꯑꯅꯤꯅ ꯇꯧꯔꯤꯗꯨꯕꯨ ꯀꯔꯤ ꯀꯔꯤ ꯇꯧꯅꯔꯒꯦ? ꯏꯇꯥꯎ, ꯑꯩꯈꯣꯏ ꯏꯇꯥꯎ ꯀꯩꯁꯤ ꯇꯞꯇꯥ ꯊꯦꯡꯅꯔꯨꯔꯦꯌꯦ꯫ ꯑꯣ, ꯏꯇꯥꯎ ꯀꯩꯅꯗꯤ ꯇꯞꯇꯥꯅꯦ ꯍꯥꯏꯕ? ꯃꯥꯅꯤ ꯏꯇꯥꯎ, ꯑꯁꯤꯒꯤ ꯎꯀ꯭ꯔꯣꯡꯁꯤ ꯃꯅꯨꯡꯗ ꯇꯞꯇꯥ ꯂꯩꯕꯅꯦꯕ꯫ ꯏꯇꯥꯎ ꯁꯑꯣꯝꯅ ꯇꯞꯇꯥ ꯅꯠꯇꯦ ꯍꯥꯏꯔꯤꯅꯤꯅꯦ꯫ ꯏꯇꯥꯎ ꯁꯑꯣꯝꯅꯗꯤ ꯀꯔꯤ ꯍꯥꯏꯔꯤꯕ? ꯎꯀꯣꯡ ꯃꯅꯨꯡꯗ ꯂꯩꯔꯤꯕ ꯁꯥꯁꯦ ꯇꯞꯇꯥ ꯁꯨꯡꯅꯠ ꯅꯠꯇꯦ ꯏꯇꯥꯎ꯫ ꯃꯤꯒꯤ ꯃꯃꯩ ꯆꯤꯡꯕꯤꯅꯤ, ꯃꯩꯆꯤꯡꯕꯤꯅꯤ꯫ ꯃꯩꯆꯤꯡꯕꯤ ꯅꯠꯇꯦ ꯋꯥꯅꯤ ꯏꯇꯥꯎ, ꯇꯞꯇꯥꯅꯤꯅꯦ ꯇꯞꯇꯥ꯫ ꯐꯔꯦ ꯐꯔꯦ, ꯑꯆꯨꯝꯕꯗꯣ ꯑꯩ ꯍꯦꯛꯇ ꯈꯪꯗꯣꯛꯂꯒꯦ꯫ ꯏꯁ, ꯁꯤꯗꯤ ꯁꯥꯃꯨꯁꯤ ꯂꯥꯛꯑ ꯃꯥꯜꯂꯦ꯫ ꯉꯁꯤꯗꯤ ꯑꯩ ꯂꯣꯏꯔꯦꯗꯅ꯫ ꯎꯀꯣꯡ ꯃꯅꯨꯡꯁꯤꯗꯗꯤ ꯀꯩꯁꯨ ꯂꯩꯕ ꯎꯗꯦꯗ꯫ ꯃꯈꯣꯏ ꯑꯅꯤꯅ ꯍꯥꯏꯔꯤꯁꯤꯕꯨ ꯀꯔꯤ ꯑꯣꯏꯔꯖꯥꯠꯅꯣꯅꯦ? ꯃꯁꯤꯗꯤ ꯑꯩꯒꯤ ꯅꯥꯇꯣꯟ ꯑꯁꯥꯡꯕꯁꯤꯅ ꯇꯥꯞ ꯐꯥꯔꯒ ꯍꯦꯛꯇ ꯍꯥꯏꯗꯠꯂ ꯂꯣꯏꯔꯦ꯫ ꯈꯪꯕ꯭ꯔꯥ ꯅꯪ? ꯈꯪꯕ꯭ꯔꯥ? ꯀꯩꯅꯣ ꯁꯤꯗꯤ? ꯈꯪꯕ꯭ꯔꯥ ꯅꯪ? ꯈꯪꯕ꯭ꯔꯥ? ꯏꯇꯥꯎ ꯑꯅꯤꯅ ꯍꯥꯏꯗꯣ ꯄꯨꯡꯂꯥꯜ ꯂꯥꯜꯂꯦ꯫ ꯁꯤꯗꯤ ꯃꯩꯆꯤꯡꯕꯤꯁꯨ ꯅꯠꯇꯦ, ꯇꯞꯇꯥꯁꯨ ꯅꯠꯇꯦ꯫ ꯁꯤꯗꯤ ꯅꯥꯇꯣꯟ ꯊꯤꯟꯕꯤꯅꯤꯅꯦ꯫ ꯍꯦꯔꯥ, ꯀꯔꯤ ꯋꯥꯅꯣ ꯏꯇꯥꯎ? ꯁꯤꯒꯤ ꯃꯩꯆꯤꯡꯕꯤ ꯁꯥꯁꯤꯅ ꯑꯩꯒꯤ ꯏꯃꯩ ꯄꯥꯏꯔ ꯆꯤꯡꯉꯤꯅꯤ ꯏꯇꯥꯎ꯫ ꯃꯁꯤꯗꯤ ꯅꯥꯇꯣꯟ ꯊꯤꯟꯕꯤ ꯅꯠꯇꯦ, ꯃꯩꯆꯤꯡꯕꯤꯅꯤ꯫ ꯃꯩꯆꯤꯡꯕꯤꯅꯤꯅꯦ, ꯃꯩꯆꯤꯡꯕꯤ꯫ ꯅꯣꯏꯅꯤꯅ ꯍꯥꯏꯗꯣ ꯑꯔꯥꯟꯕ ꯉꯥꯛꯇꯅꯤ꯫ ꯑꯩꯅ ꯍꯥꯟꯅ ꯊꯦꯡꯅꯔꯕꯅꯤꯅꯦ꯫ ꯃꯁꯤ ꯁꯥꯁꯤ ꯇꯞꯇꯥꯅꯤꯅꯦ, ꯇꯞꯇꯥ꯫ ꯃꯥꯅ ꯑꯩꯕꯨ ꯌꯥꯆꯜꯂꯛꯑꯒ ꯊꯧꯕꯧ ꯊꯧꯔꯛꯏꯅꯤꯅꯦ꯫ ꯄꯨꯡꯂꯥꯟ ꯂꯥꯟꯕ ꯋꯥꯐꯝꯅꯤ꯫ ꯑꯩꯅ ꯍꯥꯏꯔꯤꯁꯤꯅ ꯆꯨꯝꯃꯕꯅꯤꯅꯦ꯫ ꯅꯥꯇꯣꯟ ꯊꯤꯟꯕꯤꯅꯤꯅꯦ꯫ ꯑꯩꯈꯣꯏ ꯑꯍꯨꯝ ꯁꯨꯝ ꯃꯔꯩ ꯌꯦꯠꯅꯗꯨꯅ ꯂꯩꯔꯒ ꯀꯥꯟꯅꯔꯔꯣꯏ꯫ ꯅꯤꯡꯊꯧ ꯃꯅꯥꯛ ꯆꯠꯁꯤ꯫ ꯇꯞꯇꯥꯅꯤ ꯅꯠꯇꯦ, ꯃꯩꯆꯤꯡꯕꯤꯅꯤ ꯅꯠꯇꯦ, ꯅꯥꯇꯣꯟ ꯊꯤꯟꯕꯤꯅꯤ ꯅꯠꯇꯦ ꯍꯥꯏꯗꯨꯅ ꯃꯈꯣꯏ ꯑꯍꯨꯝ ꯃꯔꯩ ꯌꯦꯠꯅꯕꯗꯨ ꯑꯁꯦꯡꯕ ꯈꯪꯅꯕ ꯁꯥ ꯃꯌꯥꯝꯒꯤ ꯅꯤꯡꯊꯧ ꯅꯣꯡꯁꯥꯒꯤ ꯃꯅꯥꯛꯇ ꯆꯠꯂꯁꯤ ꯍꯥꯏꯗꯨꯅ ꯂꯦꯞꯅꯔꯝꯃꯤ꯫ ꯑꯁꯨꯝꯅ ꯃꯈꯣꯏ ꯑꯍꯨꯝꯗꯨ ꯁꯥꯒꯤ ꯅꯤꯡꯊꯧ ꯅꯣꯡꯁꯥꯅ ꯋꯥꯌꯦꯟꯕꯤꯅꯕ ꯅꯤꯡꯊꯧꯒꯤ ꯃꯅꯥꯛꯇ ꯂꯥꯛꯂꯝꯃꯤ꯫ ꯅꯈꯣꯏ ꯃꯌꯥꯝ ꯑꯩꯒꯤ ꯏꯅꯥꯛꯇ ꯂꯥꯛꯄꯗꯤ ꯀꯔꯤ ꯍꯥꯏꯅꯤꯡꯉꯤ? ꯏꯅꯤꯡꯊꯧ, ꯑꯩꯅ ꯍꯥꯏꯖꯕꯅ ꯅꯥꯇꯣꯟ ꯊꯤꯟꯕꯤꯅꯤ ꯍꯥꯏꯖꯕꯅꯤ, ꯏꯅꯤꯡꯊꯧ꯫ ꯀꯩꯅ ꯍꯥꯏꯔꯤꯅ ꯇꯞꯇꯥꯅꯤ ꯍꯥꯏ꯫ ꯍꯦꯔꯥ ꯏꯇꯥꯎ, ꯀꯗꯥꯏꯗꯒꯤ ꯅꯥꯇꯣꯟ ꯊꯤꯟꯕꯤꯅꯣꯗ? ꯃꯩꯆꯤꯡꯕꯤꯅꯤꯅꯦ, ꯃꯩꯆꯤꯡꯕꯤ꯫ ꯃꯁꯤꯗꯤ ꯅꯥꯇꯣꯟ ꯊꯤꯟꯕꯤ ꯅꯠꯇꯦ, ꯃꯩꯆꯤꯡꯕꯤꯅꯤ꯫ ꯀꯩ, ꯁꯑꯣꯝ ꯑꯃꯗꯤ ꯁꯥꯃꯨꯅ ꯀꯟꯅ ꯍꯥꯏꯖꯔꯕꯗ ꯁꯥꯒꯤ ꯅꯤꯡꯊꯧ ꯅꯣꯡꯁꯥꯗꯨ ꯇꯞꯇꯥ ꯂꯩꯐꯝꯗ ꯆꯠꯂꯒ ꯌꯦꯡꯕꯅ ꯐꯔꯅꯤ ꯍꯥꯏꯗꯨꯅ ꯈꯜꯂꯝꯃꯤ꯫ ꯃꯈꯣꯏ ꯑꯍꯨꯝꯗꯨꯁꯨ ꯃꯥꯅ ꯃꯥꯅ ꯊꯦꯡꯅꯔꯛꯄꯁꯤꯡꯗꯨ ꯆꯨꯝꯃꯤ ꯍꯥꯏꯗꯨꯅ ꯁꯤꯈꯥꯡ ꯈꯥꯡꯂꯝꯃꯤ꯫ ꯀꯩꯅ ꯇꯞꯇꯥꯅꯤ ꯍꯥꯏ, ꯁꯑꯣꯝꯅ ꯃꯩꯆꯤꯡꯕꯤꯅꯤ ꯍꯥꯏ, ꯑꯗꯨꯒ ꯁꯥꯃꯨꯅ ꯅꯥꯇꯣꯟ ꯊꯤꯟꯕꯤꯅꯤ ꯍꯥꯏꯗꯨꯅ ꯀꯟꯅ ꯃꯔꯩ ꯌꯦꯠꯅꯔꯝꯃꯤ꯫ ꯃꯈꯣꯏ ꯃꯌꯥꯝꯗꯨꯒꯤ ꯋꯥꯁꯤꯡꯗꯨ ꯃꯨꯟꯅ ꯇꯥꯔꯕ ꯃꯇꯨꯡꯗ ꯁꯥ ꯃꯌꯥꯝꯒꯤ ꯅꯤꯡꯊꯧ ꯅꯣꯡꯁꯥꯅ ꯃꯌꯥꯝꯒ ꯂꯣꯏꯅꯅ ꯇꯞꯇꯥ ꯀꯧꯕ ꯁꯥꯗꯨ ꯍꯦꯛꯇ ꯐꯥꯔꯨꯔꯁꯤ ꯍꯥꯏꯗꯨꯅ ꯄꯨꯟꯅ ꯂꯥꯛꯃꯤꯟꯅꯔꯝꯃꯤ꯫ ꯁꯥ ꯃꯌꯥꯝ ꯑꯃꯨꯛ ꯍꯟꯅ ꯂꯥꯛꯄꯒꯤ ꯃꯈꯣꯜꯗꯨ ꯇꯥꯕꯗ ꯍꯨꯔꯥꯟꯕꯗꯨ ꯍꯟꯗꯛꯇꯤ ꯄꯥꯈꯠꯄꯅ ꯂꯣꯏꯔꯝꯃꯤ꯫ ꯍꯟꯗꯛꯇꯤ ꯑꯩ ꯁꯣꯏꯗꯅ ꯁꯤꯕ ꯇꯥꯔꯦ ꯍꯥꯏꯗꯨꯅ ꯈꯜꯂꯝꯃꯤ꯫ ꯑꯁꯨꯝ ꯇꯧꯗꯨꯅ ꯁꯥ ꯃꯌꯥꯝꯗꯨꯅ ꯂꯥꯛꯂꯕꯗ ꯃꯊ꯭ꯋꯥꯏ ꯍꯤꯡꯂꯔꯣꯏ ꯈꯟꯗꯨꯅ ꯍꯨꯔꯥꯟꯕꯗꯨ ꯃꯊ꯭ꯋꯥꯏ ꯍꯤꯡꯅꯅꯕ ꯆꯦꯟꯈꯤꯔꯝꯃꯤ꯫ ꯑꯩ ꯍꯤꯡꯅꯕ ꯆꯦꯜꯍꯧꯔꯁꯤꯗꯤ, ꯑꯩ ꯍꯤꯡꯅꯕ ꯆꯦꯜꯍꯧꯔꯒꯦ꯫ ꯑꯩ ꯆꯦꯜꯍꯧꯔꯒꯦ꯫ ꯏꯅꯤꯡꯊꯧ, ꯃꯁꯤꯒꯤ ꯎꯀ꯭ꯔꯣꯡ ꯃꯅꯨꯡꯁꯤꯗ ꯇꯞꯇꯥꯗꯣ ꯂꯣꯠꯍꯧꯕꯅꯤ꯫ ꯀꯗꯥꯏꯔꯣꯏ ꯅꯈꯣꯏꯒꯤ ꯇꯞꯇꯥ ꯍꯥꯏꯕꯗꯨꯕꯣ? ꯎꯀ꯭ꯔꯣꯡ ꯃꯅꯨꯡꯁꯤꯗ ꯂꯩꯍꯧꯏ ꯍꯥꯏꯕ ꯅꯠꯇ꯭ꯔꯥ? ꯎꯀ꯭ꯔꯣꯡ ꯃꯅꯨꯡꯗ ꯂꯣꯠꯇꯨꯅ ꯂꯩꯔꯕꯗꯤ ꯈꯔ ꯆꯦꯛꯁꯤꯟꯕ ꯐꯩ ꯍꯩ꯫ ꯎꯀ꯭ꯔꯣꯡ ꯃꯅꯨꯡꯗꯒꯤ ꯆꯣꯡꯊꯣꯛꯇꯨꯅ ꯆꯦꯟꯈꯤꯗꯅꯕ ꯅꯈꯣꯏ ꯃꯌꯥꯝ ꯅꯃꯤꯠ ꯅꯅꯥ ꯁꯤꯡꯅ ꯂꯩꯌꯨ꯫ ꯇꯥꯔꯤꯕ꯭ꯔꯥ ꯏꯅꯥꯏ? ꯎꯀ꯭ꯔꯣꯡ ꯃꯅꯨꯡꯁꯤꯗ ꯀꯔꯤ ꯂꯩ ꯍꯥꯏꯅꯅꯣ? ꯑꯃꯨꯛꯇ ꯆꯪꯁꯤꯜꯂꯒ ꯌꯦꯡꯉꯨꯗꯅ꯫ ꯍꯥ? ꯀꯔꯤ? ꯂꯩꯇꯦ ꯍꯥꯏꯕ? ꯎꯀ꯭ꯔꯣꯡ ꯃꯅꯨꯡꯁꯤꯗꯁꯨ ꯀꯔꯤꯁꯨ ꯂꯩꯇꯦ꯫ ꯀꯔꯤꯝꯇ ꯂꯩꯇꯦ꯫ ꯁꯥꯗꯨ ꯁꯣꯏꯗꯅ ꯑꯩꯈꯣꯏ ꯂꯥꯛꯄꯗꯨꯗ ꯆꯦꯜꯂꯝꯂꯒꯅꯤ꯫ ꯂꯩꯁꯨ ꯂꯩꯇꯕ ꯄꯣꯠꯁꯤꯗ ꯑꯩꯈꯣꯏ ꯌꯦꯠꯅꯗꯨꯅ ꯂꯩꯕ ꯀꯥꯟꯅꯗꯦ꯫ ꯑꯩꯈꯣꯏ ꯍꯟꯅꯅꯕ ꯇꯧꯁꯤ꯫ ꯎꯀ꯭ꯔꯣꯡꯁꯤꯗ ꯂꯣꯠꯇꯨꯅ ꯂꯩꯔꯝꯕ ꯁꯥꯗꯨ ꯀꯔꯤ ꯑꯣꯏꯔꯝꯕ ꯌꯥꯏ ꯍꯥꯏꯕꯗꯨ ꯑꯩ ꯃꯨꯟꯅ ꯈꯟꯈꯤꯒꯦ꯫ ꯑꯗꯨꯒ ꯑꯔꯣꯏꯕ ꯋꯥꯔꯦꯞ ꯂꯧꯒꯅꯤ꯫ ꯀꯥꯟꯅꯗꯦ, ꯑꯩꯈꯣꯏ ꯍꯟꯅꯅꯕ ꯇꯧꯁꯤ꯫ ꯀꯩ, ꯁꯑꯣꯝ ꯑꯃꯗꯤ ꯁꯥꯃꯨꯅ ꯍꯥꯏꯕ ꯋꯥꯔꯣꯜ ꯄꯨꯝꯅꯃꯛ ꯑꯩ ꯃꯨꯟꯅ ꯇꯥꯔꯤ꯫ ꯍꯥꯏꯔꯤꯕ ꯃꯁꯛ ꯈꯪꯗꯕ ꯁꯥ ꯑꯁꯤ ꯀꯩ, ꯅꯪꯅ ꯍꯥꯟꯅ ꯎꯔꯛꯄ ꯂꯥꯛꯄꯅꯤ ꯅꯠꯇ꯭ꯔꯥ? ꯃꯥꯅꯤ, ꯅꯤꯡꯊꯧ꯫ ꯀꯩ ꯃꯁꯥꯃꯛꯁꯨ ꯁꯥꯗꯨ ꯍꯛꯊꯦꯡꯅꯅ ꯊꯦꯡꯅꯔꯛꯇꯕ ꯑꯃꯗꯤ ꯑꯉꯥꯡ ꯃꯆꯥꯗꯨꯒꯤ ꯃꯃꯥꯅꯁꯨ ꯇꯞꯇꯥꯅꯤ ꯍꯥꯏꯔꯛꯂꯕꯅꯤꯅ, ꯃꯁꯛ ꯈꯪꯗ꯭ꯔꯤꯕ ꯁꯥꯁꯤ ꯇꯞꯇꯥ ꯑꯣꯏꯒꯅꯤ ꯍꯥꯏꯅ ꯑꯩꯅ ꯊꯥꯖꯔꯤ꯫ ꯑꯉꯥꯡ ꯃꯃꯥꯗꯨꯅꯁꯨ ꯇꯞꯇꯥꯅꯤ ꯍꯥꯏꯔꯛꯂꯕ ꯑꯃꯗꯤ ꯀꯩꯒꯨꯝꯕ ꯑꯀꯟꯕ ꯁꯥ ꯑꯃꯕꯨ ꯌꯥꯆꯜ ꯂꯥꯛꯂꯒ ꯊꯧꯔꯛꯄ ꯉꯝꯕ ꯁꯥ ꯍꯥꯏꯕꯁꯤ ꯏꯆꯝ ꯆꯝꯕ ꯁꯥ ꯑꯣꯏꯔꯣꯏ꯫ ꯑꯗꯨꯅ ꯁꯥꯊꯤꯕ ꯁꯥꯁꯤ ꯇꯞꯇꯥ ꯁꯣꯏꯗꯅ ꯑꯣꯏꯔꯝꯂꯒꯅꯤ꯫ ꯃꯔꯝ ꯑꯁꯤꯅ ꯁꯥꯁꯤꯡꯒꯤ ꯅꯤꯡꯊꯧ ꯑꯣꯏꯔꯤꯕ ꯅꯣꯡꯁꯥꯏꯅ ꯀꯩꯅ ꯍꯥꯏꯔꯤꯕꯁꯤ ꯆꯨꯝꯃꯤ ꯍꯥꯏꯅ ꯂꯥꯎꯊꯣꯛꯂꯦ ꯑꯃꯗꯤ ꯃꯁꯛ ꯈꯪꯗ꯭ꯔꯤꯕ ꯁꯥ ꯑꯁꯤ ꯇꯞꯇꯥ ꯁꯣꯏꯗꯅ ꯑꯣꯏꯒꯅꯤ ꯍꯥꯏꯅ ꯑꯩꯅ ꯃꯌꯥꯝꯗ ꯂꯥꯎꯊꯣꯛꯂꯦ꯫ ꯑꯁꯨꯝ ꯇꯧꯅ ꯂꯩꯁꯨ ꯂꯩꯇꯕ ꯇꯞꯇꯥ ꯀꯧꯕ ꯁꯥ ꯑꯃ ꯂꯩ ꯍꯥꯏꯗꯨꯅ ꯋꯥꯈꯜꯗ ꯁꯥꯒꯠꯂꯒ ꯂꯩꯅꯈꯤ꯫ ꯍꯨꯔꯥꯟꯕꯗꯨꯁꯨ ꯊꯕꯛ ꯁꯨꯅꯤꯡꯗꯅ ꯃꯤꯒꯤ ꯃꯄꯣꯠ ꯍꯨꯔꯥꯟꯅꯤꯡꯕꯒꯤ ꯀꯥꯟꯅꯗꯕꯗꯨ ꯈꯪꯂꯛꯇꯨꯅ ꯅꯨꯃꯤꯠꯇꯨꯗꯒꯤ ꯍꯨꯔꯥꯟꯕ ꯇꯣꯛꯈꯤ꯫